ꯆꯨꯞꯂꯧ, ꯆꯨꯞꯂꯧ꯫ ꯄꯦꯟ ꯄꯦꯟ ꯆꯨꯞꯂꯧ꯫ ꯅꯄꯥꯗꯨꯒꯀꯣ, ꯃꯄꯥꯒ ꯃꯆꯥꯒ ꯀꯨꯀꯤ ꯃꯄꯥ ꯃꯆꯥ ꯆꯨꯞꯅꯔꯦ, ꯆꯨꯞꯅꯔꯦ, ꯆꯨꯞꯅꯔꯦ꯫ ꯍꯦꯛ ꯀꯃꯦꯟ ꯄꯥꯊꯔꯛꯀꯦ꯫ ꯅꯩꯌꯨꯅꯦ ꯌꯦꯡꯉꯨ ꯃꯥ ꯍꯦꯛ ꯋꯥꯍꯩꯁꯦꯀꯣ꯫ ꯊꯥꯡꯈꯥꯂꯤꯟ ꯇꯣꯡꯁꯤꯡ ꯀꯣ, ꯊꯥꯡꯈꯥꯂꯤꯟ ꯇꯣꯡꯁꯤꯡ ꯍꯥꯏꯕꯀꯣ, ꯀꯨꯀꯤ ꯆꯥꯛꯊꯨ ꯑꯃꯅ ꯍꯥꯏꯔꯛꯏꯁꯦ ꯑꯩꯉꯣꯟꯗꯀꯣ꯫ ꯃꯥꯅ ꯍꯥꯏꯁꯦ, "ꯅꯣꯏ ꯃꯩꯇꯩꯁꯦ ꯃꯌꯥꯡ ꯃꯆꯥꯁꯨ ꯈꯔ ꯃꯥꯜꯂꯦꯅꯦ, ꯁꯥꯟꯇꯤꯗꯥꯁꯀꯤ ꯃꯍꯤ ꯈꯔ ꯌꯥꯎꯔ ꯃꯥꯜꯂꯦ꯫ ꯅꯄꯨꯟꯁꯤꯒꯤ ꯍꯤꯟꯗꯨ ꯃꯌꯥꯡ ꯁꯥꯔꯒ ꯂꯩꯍꯧꯔꯣ꯫ ꯇꯥꯛꯌꯦꯟꯗ ꯐꯛꯂꯥꯡ ꯐꯛꯂꯥꯡ ꯆꯦꯛ ꯊꯨꯒꯥꯏꯔꯒ ꯍꯨꯔꯥꯟꯗꯦ ꯑꯃꯨꯛ ꯍꯥꯏꯔꯣ" ꯀꯥꯏ ꯁꯤꯅꯦ ꯃꯥꯅ ꯍꯥꯏꯁꯦ, ꯈꯪꯕ꯭ꯔꯥ? ꯁꯤ ꯀꯨꯀꯤ ꯆꯥꯛꯊꯨꯁꯤꯅ ꯍꯥꯏꯁꯦ꯫ ꯑꯩꯈꯣꯏꯕꯨꯗꯤ ꯍꯤꯟꯗꯨꯅꯦꯅ ꯆꯠꯂꯦꯅ ꯈꯔ ꯆꯠꯄ ꯌꯥꯏꯀꯣ, ꯆꯠꯅꯤꯡꯉꯦ ꯆꯠꯂꯤꯅꯦꯕꯀꯣ꯫ ꯑꯗꯣ ꯑꯩꯈꯣꯏ ꯍꯤꯟꯗꯨ ꯑꯩꯈꯣꯏ ꯆꯠꯇꯦ ꯀꯣ꯫ ꯑꯩꯈꯣꯏ ꯍꯧꯖꯤꯛ ꯃꯩꯇꯩ ꯙꯔꯃ ꯑꯁꯦꯡꯕ ꯉꯥꯛꯇꯅꯦ ꯆꯠꯅꯔꯤꯁꯦ꯫ ꯅꯣꯏ ꯀꯨꯀꯤꯒꯤꯗꯤ ꯑꯁꯦꯡꯕ ꯂꯥꯏꯅꯤꯡ ꯂꯥꯏꯁꯣꯟ ꯀꯔꯤ ꯂꯩꯒꯦꯅꯦ? ꯍꯥ? ꯀꯔꯤ ꯂꯩꯒꯦ? ꯀꯔꯤ ꯂꯩꯒꯦ ꯍꯥꯏꯕꯅꯤꯗ ꯀꯣ꯫ ꯅꯣꯏꯗꯤ ꯃꯊꯣꯡ ꯃꯔꯥꯡ ꯈꯪꯗꯕ ꯉꯥꯛꯇꯅꯤ ꯀꯣ꯫ ꯅꯣꯏꯅ ꯈ꯭ꯔꯤꯁꯇꯤꯌꯥꯟ ꯈꯔ ꯆꯠꯁꯜꯂꯒꯅꯦ, ꯗꯤꯁꯨ ꯅꯤꯡꯉꯦ, ꯗꯤꯁꯨꯁꯦ ꯑꯩꯈꯣꯏꯒꯤ ꯂꯥꯏꯅꯤ ꯍꯥꯏꯕ ꯄꯣꯠꯇꯨꯗꯤ ꯌꯥꯔꯣꯏ꯫ ꯅꯣꯏꯗꯤ ꯃꯊꯣꯡ ꯃꯔꯥꯡ ꯈꯪꯗꯕꯅꯤ꯫ ꯗꯤꯁꯨꯁꯦ ꯅꯣꯏꯒꯤ ꯂꯥꯏ ꯅꯠꯇꯦꯀꯣ꯫ ꯅꯣꯏꯒꯤ ꯂꯥꯏꯅꯤꯡ ꯂꯥꯏꯁꯨ ꯅꯠꯇꯦ꯫ ꯅꯣꯏ ꯂꯥꯏꯅꯤꯡ ꯂꯥꯏꯁꯨ ꯅꯞꯁꯜꯂꯒꯀꯣ, ꯀꯨꯀꯤ ꯍꯨꯔꯥꯟꯕ ꯆꯥꯛꯊꯨꯖꯥ, ꯅꯣꯏꯅ ꯑꯩꯈꯣꯏꯗ ꯃꯌꯥꯡꯒꯤ ꯏ ꯆꯪꯉꯤ ꯆꯪꯗꯦ꯫ ꯑꯩꯈꯣꯏꯗꯤ ꯃꯌꯥꯡ ꯏ ꯆꯪꯒꯦ ꯆꯪꯉꯣꯏꯔ, ꯑꯩꯈꯣꯏꯗꯤꯅꯦ ꯃꯌꯥꯡꯗꯣꯀꯣ ꯈꯨꯖꯥꯏꯅ ꯊꯥꯔ ꯍꯥꯠꯇꯣꯛꯈꯤꯌꯦ꯫ ꯑꯗꯨꯃꯥꯏꯅ ꯅꯣꯏꯁꯨ ꯃꯊꯣꯡ ꯃꯔꯝ ꯈꯪꯗꯕꯅꯤꯅꯀꯣ, ꯅꯣꯏꯁꯨ ꯅꯄꯨꯟꯁꯤꯁꯦ ꯂꯣꯏꯗꯣꯏꯅꯤ ꯍꯥꯏꯗꯨꯅ ꯂꯣꯏꯗꯣꯏꯅꯤꯀꯣ꯫ ꯀꯥꯎꯗꯕ ꯇꯧꯒꯅꯨ ꯑꯩꯅ ꯍꯥꯏ ꯋꯥꯍꯩꯁꯦ ꯀꯣ, ꯒ꯭ꯌꯥꯟ ꯇꯥꯎ꯫ ꯃꯊꯣꯡ ꯃꯔꯝ ꯈꯪꯗꯕ ꯀꯨꯀꯤ ꯆꯥꯛꯊꯨꯖꯥ꯫ ꯑꯗꯨꯒ ꯇꯥꯛꯌꯦꯟꯗꯒꯤ ꯆꯦꯛ ꯊꯨꯒꯥꯏꯔ ꯍꯨꯔꯥꯟꯕ꯫ ꯀꯨꯀꯤ ꯅꯣꯏꯅ ꯍꯨꯔꯥꯟꯗꯕ ꯄꯣꯠ ꯀꯔꯤ ꯂꯩꯒꯦꯅꯦ? ꯍꯥ? ꯀꯨꯀꯤ ꯅꯣꯏꯅ ꯄꯣꯠ ꯍꯨꯔꯥꯟꯗꯕ ꯀꯔꯤ ꯂꯩꯒꯦꯅꯦ? ꯀꯣ? ꯑꯟꯗꯔꯄꯦꯟꯐꯧ ꯁꯦꯠꯅꯤꯡꯉꯥꯏ ꯂꯩꯇꯗꯅꯅꯦꯀꯣ, ꯑꯟꯗꯔꯄꯦꯟꯐꯧ ꯁꯦꯠꯅꯤꯡꯉꯥꯏ ꯂꯩꯇꯗꯅꯅꯦ, ꯌꯨꯝꯗꯅꯦ, ꯅꯣꯏꯅꯅꯦ, ꯃꯩꯇꯩꯒꯤ ꯌꯨꯝꯗꯒꯤ ꯂꯨꯠ ꯇꯧꯕꯗ ꯑꯟꯗꯔꯄꯦꯟꯐꯧ ꯌꯥꯎꯅ ꯍꯨꯔꯥꯜꯂꯒ ꯁꯦꯠꯂꯦ ꯍꯥꯏꯕ ꯄꯥꯎ ꯑꯃ ꯇꯥꯏ, ꯈꯪꯉꯨ꯫ ꯑꯟꯗꯔꯄꯦꯟꯐꯧ ꯆꯣꯞꯄ ꯖꯥ ꯆꯥꯛꯊꯣ꯫ ꯅꯣꯏꯗꯤ ꯃꯊꯣꯡ ꯃꯔꯝ ꯈꯪꯗꯕꯒꯤꯀꯣ꯫ ꯌꯦꯡꯉꯨ, ꯍꯧꯖꯤꯛ ꯑꯩꯅ ꯚꯤꯗꯤꯑꯣ ꯑꯃ ꯊꯥꯔꯛꯀꯦ, ꯌꯦꯡꯉꯨ, ꯌꯦꯡꯉꯨꯀꯣ꯫ ꯅꯣꯏꯁꯦ ꯀꯌꯥꯝ ꯊꯤꯅ ꯃꯑꯣꯡ ꯃꯔꯤꯟ ꯆꯨꯝꯗꯅ ꯅꯄꯨꯟꯁꯤꯁꯦ ꯃꯊꯣꯡ ꯃꯔꯝ ꯈꯪꯗꯅ ꯂꯦꯜꯂꯦ ꯍꯥꯏꯕꯁꯦ ꯌꯦꯡꯉꯣꯕꯀꯣ꯫ ꯑꯩ ꯊꯥꯒꯠꯂꯛꯀꯦ, ꯌꯦꯡꯉꯨ꯫ ꯑꯗꯨꯗꯤ ꯃꯌꯥꯝ ꯀꯣ, ꯍꯧꯖꯤꯛꯀꯣ ꯚꯤꯗꯤꯑꯣ ꯌꯦꯡꯕ ꯍꯧꯁꯦ꯫ ꯚꯤꯗꯤꯑꯣ ꯌꯦꯡꯉꯒ ꯃꯌꯥꯝ ꯀꯃꯦꯟ ꯄꯤꯔꯝꯃꯨ, ꯃꯣꯏꯁꯦ ꯀꯔꯝꯕ ꯖꯥꯇꯤꯅꯣ, ꯀꯔꯝꯕ ꯃꯊꯣꯡ ꯃꯔꯝ, ꯀꯔꯝꯕ ꯖꯥꯇꯤꯅ ꯁꯤꯒꯨꯝꯕ ꯂꯤꯆꯠꯁꯦ ꯆꯠꯂꯤ ꯍꯥꯏꯕꯁꯦ ꯌꯦꯡꯉꯣꯕ꯫ ꯃꯣꯏꯒꯨꯝꯕ ꯁꯥ ꯃꯊꯣꯡ ꯃꯔꯝ ꯈꯪꯗꯕ ꯃꯣꯏꯅ ꯆꯠꯄ ꯂꯤꯆꯠꯁꯦ ꯌꯦꯡꯉꯨꯀꯣ꯫ ꯌꯦꯡꯉꯨ, ꯌꯦꯡꯉꯨ, ꯁꯤꯕꯨ ꯍꯧꯅꯔꯤꯕ꯭ꯔꯥ ꯌꯦꯡꯉꯣꯕ꯫ ꯌꯦꯡꯉꯨ, ꯌꯦꯡꯉꯨ꯫ ꯑꯗꯨꯅꯤ ꯅꯣꯏꯅ ꯆꯠꯂꯤ ꯂꯤꯆꯠꯇꯨꯅꯤ ꯇꯨꯁꯦ ꯆꯠꯂꯤꯁꯦ꯫ ꯑꯩꯈꯣꯏ ꯃꯤꯇꯩꯗꯤ ꯆꯠꯇꯦꯀꯣ꯫ ꯌꯦꯡꯉꯨ, ꯌꯦꯡꯉꯨ꯫ ꯑꯗꯨꯅ ꯀꯨꯀꯤ ꯅꯣꯏꯁꯦ ꯃꯊꯣꯡ ꯃꯔꯝ ꯈꯪꯗꯕ ꯀꯣ, ꯍꯧꯔꯛꯐꯝ ꯈꯪꯗꯕ, ꯃꯊꯣꯡ ꯃꯔꯝ ꯈꯪꯗꯕ ꯖꯥꯠꯅꯦꯕꯀꯣ꯫ ꯑꯗꯨꯅ ꯄꯨꯟꯁꯤꯗꯣ ꯑꯗꯨꯃꯥꯏꯅ ꯀꯣ, ꯃꯊꯣꯡ ꯃꯔꯝ ꯈꯪꯗꯅꯅꯦ ꯀꯣ, ꯅꯣꯏ ꯃꯁꯦꯟ ꯑꯗꯨꯝ ꯁꯒꯣꯜꯒꯗꯣ ꯄꯪꯊꯧꯗ ꯊꯧꯅꯗꯅ ꯑꯗꯨꯝ ꯂꯩꯔꯣꯀꯣ꯫ ꯁꯒꯣꯜ ꯊꯧꯕꯗꯤ ꯃꯆꯥ ꯄꯣꯛꯇ ꯉꯥꯏꯔꯤ, ꯃꯣꯏ ꯀꯨꯀꯤꯒꯤꯗꯤ ꯃꯆꯥꯅꯨꯄꯤ ꯄꯣꯛꯄꯁꯤꯡꯁꯦ ꯃꯄꯥꯁꯤꯡꯅ ꯁꯒꯣꯜ ꯊꯧꯕ ꯇꯝꯃꯦꯌꯦ꯫ ꯑꯗꯒꯤ ꯀꯣ, ꯌꯥꯝ ꯍꯥꯏꯅꯤꯡꯗ꯭ꯔꯦ ꯀꯣ, ꯃꯆꯥꯉꯩꯁꯤꯁꯨ ꯀꯣ, ꯃꯆꯟ ꯃꯆꯦ ꯃꯊꯣꯡ ꯃꯔꯝ ꯈꯪꯕꯖꯥꯠ ꯅꯠꯇꯦ, ꯁꯒꯣꯜ ꯄꯪꯊꯧꯗ ꯊꯧꯕꯅꯤꯅꯀꯣ, ꯃꯣꯏ ꯁꯒꯣꯜ ꯊꯧꯕ ꯌꯥꯝ ꯍꯩꯕꯅꯦ ꯀꯣ꯫ ꯑꯗꯨꯅꯅꯤ ꯃꯊꯣꯡ ꯃꯔꯝ ꯈꯪꯗꯦ ꯃꯣꯏꯗꯤꯀꯣ꯫ ꯇꯨꯀꯠꯆꯩ, ꯌꯥꯝ ꯇꯨꯀꯠꯆꯩ ꯀꯣ꯫ ꯍꯣꯏ, ꯇꯨꯀꯠꯆꯩꯅꯦꯍꯦ ꯀꯨꯀꯤ ꯊꯤꯖꯥꯕꯖꯥ꯫ ꯅꯄꯨꯟꯁꯤꯗꯣ ꯃꯊꯣꯡ ꯃꯔꯝ ꯈꯪꯗ ꯑꯣꯛꯇꯕ ꯑꯣꯛꯇꯕꯤ ꯑꯣꯏꯅ ꯃꯊꯣꯡ ꯃꯔꯝ ꯈꯪꯗ ꯑꯗꯨꯝ ꯍꯧꯔꯛꯄꯅꯦ꯫ ꯃꯣꯏꯗꯤ ꯑꯣꯛꯇꯕ ꯑꯣꯛꯇꯕꯤꯁꯦ ꯀꯥꯏꯗꯒꯤ ꯍꯧꯔꯛꯀꯦ ꯍꯥꯏꯔ ꯀꯥꯟꯗ, ꯃꯣꯏ ꯏꯃꯨꯡ ꯃꯅꯨꯡꯗꯒꯤ ꯍꯥꯟꯅ ꯍꯧꯋꯦꯕꯀꯣ꯫ ꯏꯃꯨꯡꯗꯒꯤ ꯍꯧꯗꯣꯔꯛꯑꯦꯕ ꯃꯣꯏꯗꯤ ꯑꯣꯛꯄ ꯑꯣꯛꯇꯕꯤꯁꯦ꯫ ꯑꯗꯨꯅ ꯀꯌꯥꯝ ꯊꯤ ꯑꯣꯛꯏ ꯑꯣꯛꯇꯦꯁꯦ ꯈꯜꯂ ꯌꯦꯡꯉꯣ ꯃꯌꯥꯝ ꯀꯣ꯫ ꯃꯌꯥꯝ ꯀꯨꯀꯤꯁꯤꯡꯅ ꯑꯩꯒꯤ ꯆꯦꯅꯦꯜꯁꯤꯗ ꯀꯃꯦꯟ ꯊꯥꯔꯛꯈꯤꯅꯦꯕꯀꯣ꯫ ꯑꯗꯣ ꯃꯣꯏꯒꯤ ꯀꯃꯦꯟꯁꯦ ꯊꯥꯔꯛꯄꯗꯣ ꯑꯩꯅ ꯑꯗꯨꯝ ꯔꯤꯄ꯭ꯂꯥꯏ ꯑꯗꯨꯝ ꯄꯤꯒꯅꯤ ꯀꯣ꯫ ꯏꯀꯥꯏ ꯈꯪꯗꯕꯁꯤꯡꯁꯦ ꯑꯩ ꯔꯤꯄ꯭ꯂꯥꯏ ꯋꯥꯠꯇꯅꯕ ꯑꯗꯨꯝ ꯄꯤꯔꯛꯀꯅꯤꯀꯣ꯫ ꯅꯣꯏꯁꯦ ꯑꯗꯨꯛ ꯃꯇꯤꯛ ꯆꯥꯎꯈꯠꯇꯦ, ꯍꯥꯏꯕꯗꯤ ꯃꯊꯣꯡ ꯃꯔꯝ ꯈꯪꯗꯅ ꯃꯐꯝꯗꯒꯤ ꯂꯥꯛꯄꯅꯤꯅꯀꯣ꯫ ꯑꯗꯨꯅ ꯀꯣ, ꯅꯄꯨꯟꯁꯤꯗꯣ ꯃꯊꯣꯡ ꯃꯔꯝ ꯈꯪꯗꯅ ꯑꯗꯨꯝ ꯂꯦꯜꯂꯣ ꯀꯣ꯫ ꯅꯪꯁꯤꯕꯨ, ꯅꯣꯏꯁꯤꯕꯨ ꯃꯄꯥꯒꯤ ꯃꯆꯥꯔꯥ, ꯃꯄꯥꯒꯤ ꯃꯆꯥꯔꯥ, ꯃꯄꯥꯒꯤ ꯃꯆꯥꯒꯤ ꯃꯆꯥꯔꯥ, ꯃꯊꯣꯡ ꯃꯔꯝ ꯈꯪꯗꯦ ꯀꯣ꯫ ꯏꯁ, ꯑꯗꯨꯒꯁꯨ ꯑꯩꯉꯣꯟꯗ ꯃꯌꯥꯡ ꯂꯥꯏꯅꯤꯡ ꯂꯥꯏꯁꯣꯟꯒꯤ ꯏꯁ, ꯃꯌꯥꯡꯒꯤ ꯏ ꯆꯪꯉꯕ꯭ꯔꯥ ꯀꯥꯏ꯫ ꯆꯥꯛꯊꯨ, ꯑꯩꯈꯣꯏꯗꯤ ꯃꯌꯥꯡꯒꯤ ꯏ ꯆꯪꯕ ꯅꯠꯇꯦ, ꯃꯩꯇꯩ ꯑꯁꯦꯡꯕ ꯀꯣ꯫ ꯃꯩꯇꯩꯗꯅꯦ ꯃꯌꯥꯡꯒꯤ ꯏ ꯆꯪꯈꯤꯕ ꯂꯩꯇꯦ ꯀꯣ꯫ ꯃꯌꯥꯡꯗꯣ ꯀꯣ, ꯁꯟꯇꯨꯁꯥꯁ ꯒꯣꯁꯥꯏꯒꯗꯣ, ꯁꯟꯇꯨꯁꯥꯁ ꯒꯣꯁꯥꯏ ꯁꯛꯏꯁꯤꯅꯦ ꯑꯩꯈꯣꯏꯅꯀꯣ, ꯗꯔꯀꯥꯔ ꯇꯥꯕ ꯅꯠꯇꯦ꯫ ꯈꯨꯖꯥꯏꯅ ꯊꯣꯝꯃ ꯍꯥꯠꯈꯤꯕꯗꯣ ꯈꯪꯉꯤꯗꯅ꯫ ꯆꯥꯛꯊꯨ, ꯅꯣꯏꯗꯤ ꯃꯊꯣꯡ ꯃꯔꯝ ꯈꯪꯗꯦ, ꯅꯣꯏꯗꯤ ꯃꯌꯥꯡꯒꯤ ꯃꯆꯥ ꯀꯥꯏꯌꯦ, ꯃꯌꯥꯡꯒꯤ ꯃꯆꯥꯗꯤ ꯅꯣꯏꯅꯤꯅꯦ꯫ ꯅꯣꯏꯅꯤꯅꯦ, ꯅꯣꯏꯗꯤ ARꯅꯁꯨ ꯃꯊꯣꯡ ꯃꯔꯝ ꯈꯪꯗꯦ, AR, ꯃꯌꯥꯡ ꯑꯥꯔꯃꯤꯅꯁꯨ ꯃꯊꯣꯡ ꯃꯔꯝ ꯈꯪꯗꯦ, ꯃꯌꯥꯡ ꯑꯃꯗꯁꯨ ꯃꯊꯣꯡ ꯃꯔꯝ ꯈꯪꯗꯕ, ꯍꯥꯏꯗꯤ ꯀꯣ, ꯅꯣꯏꯗꯤ ꯃꯌꯥꯝꯒꯤ ꯁꯒꯣꯜ ꯊꯧꯐꯝꯅꯤꯅ ꯁꯒꯣꯜ ꯃꯊꯧ ꯊꯧꯔ ꯄꯪꯄꯣꯛꯇ ꯄꯣꯛꯄ ꯃꯆꯥ ꯃꯁꯨꯅꯤ, ꯃꯊꯣꯡ ꯃꯔꯝ ꯈꯪꯗꯕ꯫ ꯇꯠ, ꯇꯨꯀꯠꯆꯩ, ꯀꯨꯀꯤ ꯆꯥꯛꯊꯨꯖꯥ꯫ ꯑꯗꯨꯅ ꯀꯣ, ꯑꯩꯉꯣꯟꯗ ꯀꯃꯦꯟ ꯊꯥꯔꯛꯏꯉꯩꯀꯣ, ꯁꯤꯒꯨꯝꯕ ꯅꯣꯏꯅ ꯑꯩꯈꯣꯏꯗ ꯍꯦꯟꯖꯟꯕ ꯋꯥꯍꯩ ꯋꯥꯇꯥ ꯑꯩꯉꯣꯟꯗ ꯊꯥꯔꯛꯏꯉꯩꯀꯣ, ꯃꯗꯨꯒꯤ ꯀꯃꯦꯟ ꯑꯗꯨꯝ ꯍꯜꯂꯒ ꯑꯩꯅꯅꯦ, ꯑꯁꯦꯡ ꯑꯁꯦꯡꯕ ꯑꯗꯨꯝ ꯔꯤꯄ꯭ꯂꯥꯏ ꯄꯤꯔꯛꯀꯅꯤ꯫ ꯆꯥꯛꯑꯝꯒꯅꯤ ꯀꯨꯀꯤ, ꯁꯥꯎꯅꯤꯡꯕ꯭ꯔꯣ? ꯁꯥꯎꯔꯁꯨ ꯅꯋꯥ ꯂꯧꯗꯦ, ꯅꯋꯥ ꯂꯧꯗꯦ ꯀꯨꯀꯤ ꯆꯥꯛꯊꯨꯖꯥ꯫ ꯑꯩ ꯂꯨꯈꯥꯛ ꯆꯒꯨꯝ ꯆꯥꯕꯖꯥ, ꯃꯊꯣꯡ ꯃꯔꯝ ꯆꯥꯕꯖꯥ꯫ ꯉꯁꯤꯒꯤꯗꯤ ꯀꯣ, ꯅꯕꯨꯡꯉꯣ ꯑꯩ ꯚꯤꯗꯤꯑꯣ ꯂꯣꯏꯁꯤꯟꯒꯦ ꯀꯣ꯫ ꯌꯥꯝꯅ ꯚꯤꯗꯤꯑꯣ ꯌꯥꯝ ꯁꯥꯡꯅ ꯁꯦꯝꯅꯤꯡꯗꯦ, ꯍꯌꯦꯡ ꯐꯖꯅ ꯑꯃ ꯁꯦꯝꯃꯛꯀꯦ꯫ ꯅꯣꯏꯒꯤ ꯀꯃꯦꯟꯒꯤꯗꯃꯛ ꯔꯤꯄ꯭ꯂꯥꯏ ꯄꯤꯅꯕꯒꯤꯗꯃꯛꯇ ꯑꯩ ꯉꯥꯏꯔꯤꯌꯦ, ꯀꯨꯀꯤ ꯆꯥꯛꯊꯨꯖꯥ꯫